ꯁꯦ, ꯆꯥꯛ ꯆꯥꯕꯗ ꯎꯏꯅ ꯂꯩꯔꯝꯕꯗꯣ ꯍꯧꯖꯤꯛ ꯀꯔꯤ ꯑꯣꯟꯈ꯭ꯔꯦ? ꯃꯀꯨ ꯑꯣꯟꯈ꯭ꯔꯦ ꯌꯦꯡꯉꯨ꯫ ꯃꯀꯨ꯫ ꯁꯦ, ꯀ꯭ꯋꯥ ꯁꯦ ꯆꯥꯎ꯫ ꯋꯥꯎ꯫ ꯑꯃ ꯌꯦꯡꯕꯤꯌꯨ꯫ ꯑꯩꯈꯣꯏ ꯌꯦꯡ ꯌꯦꯡꯗꯕ ꯑꯃꯁꯦ ꯌꯦꯡꯕꯤꯌꯨ꯫ ꯄꯤꯛꯇ꯭ꯔꯨ꯫ ꯑꯍꯟꯅ ꯂꯤꯕ ꯃꯣꯟꯒ ꯅꯥꯀꯟꯗ ꯊꯝꯃ ꯐꯨꯔꯒ ꯖꯟꯃꯦꯖꯣꯏ ꯃꯍꯥꯔꯥꯖꯥ ꯒꯥꯏꯗꯣ ꯑꯗꯨ ꯑꯣꯏ ꯂꯤꯔ ꯂꯣꯏꯔꯦ꯫ ꯑꯩꯗꯤ ꯍꯦꯟꯅ ꯚꯤꯗꯤꯑꯣ ꯀꯥꯞꯄ꯫ ꯍꯥꯏ ꯃꯌꯥꯝ꯫ ꯃꯌꯥꯝ, ꯉꯁꯤꯗꯤ ꯑꯩꯈꯣꯏ ꯐꯦꯃꯤꯂꯤ ꯃꯨꯛꯕꯥꯡ ꯇꯧꯔꯒꯦ꯫ ꯃꯨꯛꯕꯥꯡ ꯍꯥꯏꯅ ꯍꯦꯟꯅ ꯌꯥꯝꯕꯕꯨꯗꯤ ꯅꯠꯇꯦꯕꯀꯣ, ꯑꯗꯨꯝ ꯆꯥꯕ ꯍꯥꯏꯔꯒꯦ, ꯑꯗꯨꯝ ꯆꯥꯔꯒꯦ꯫ ꯑꯩꯈꯣꯏꯒꯤ ꯏꯆꯦ ꯁꯅꯥꯊꯣꯏꯕꯤ, ꯑꯗꯨꯒꯩꯗꯤ ꯑꯃꯅ ꯁꯥꯍꯤꯔ ꯑꯍꯃꯗ ꯍꯥꯏ ꯃꯥꯜꯂꯦ꯫ ꯁꯥꯍꯤꯔ ꯑꯍꯃꯗ ꯍꯥꯏ ꯃꯥꯜꯂꯦ꯫ ꯃꯃꯤꯡ ꯂꯧꯕꯗ ꯑꯩ ꯁꯣꯏꯔꯁꯨ ꯑꯗꯨꯝ ꯉꯥꯛꯄꯤꯌꯨꯀꯣ꯫ ꯀꯣꯃꯦꯟ ꯃꯔꯤ ꯃꯉꯥꯗꯤ ꯑꯗꯨꯝ ꯂꯥꯛꯑꯦꯕꯀꯣ, ꯃꯨꯛꯕꯥꯡ ꯇꯧꯕꯤꯔꯣ, ꯃꯥꯁꯨ ꯂꯥꯛꯑꯃꯤꯅ ꯍꯥꯏꯅ꯫ ꯑꯗꯣ ꯉꯁꯤꯗꯤ ꯃꯨꯛꯕꯥꯡ ꯇꯧꯔꯒꯦ ꯃꯌꯥꯝꯗꯣ꯫ ꯏꯆꯦ ꯁꯅꯥꯊꯣꯏꯕꯤꯅ ꯆꯤꯛꯀꯟ ꯊꯣꯡꯕ ꯆꯥꯔꯣꯏꯅ ꯍꯥꯏꯌꯦꯕꯀꯣ꯫ ꯑꯗꯣ ꯃꯌꯥꯝ ꯆꯤꯛꯀꯟꯗꯣ ꯊꯣꯡꯉꯦ, ꯁꯤꯗ ꯂꯦꯒ ꯄꯤꯁ ꯌꯥꯎꯔꯦ, ꯑꯗꯩ ꯁꯤꯗꯅ ꯆꯤꯛꯀꯟꯒꯤ ꯒ꯭ꯔꯦꯚꯤ ꯂꯩꯔꯦ, ꯑꯁꯤꯅ ꯑꯩꯈꯣꯏꯒꯤ ꯀꯩꯅꯣ, ꯒ꯭ꯔꯤꯟ ꯆꯤꯂꯤꯒꯤ ꯄꯤꯀꯜ ꯂꯩꯔꯦ, ꯑꯗꯩꯗꯤ ꯑꯁꯤꯅ ꯀꯩꯅꯣꯅꯤ, ꯌꯣꯡꯆꯥꯛꯀ ꯃꯇꯝꯒꯤ ꯑꯂꯨꯒ꯫ ꯍꯤꯟꯖꯥꯡ, ꯃꯇꯝꯒꯤ ꯁꯤꯡꯖꯨꯒꯤ꯫ ꯑꯩꯈꯣꯏ ꯕꯕꯥ ꯌꯥꯝ ꯄꯥꯝꯖꯕꯅꯦꯕ ꯑꯁꯦ ꯁꯤꯡꯖꯨꯒ꯫ ꯁꯤ ꯌꯣꯡꯆꯥꯛꯀꯤ ꯁꯤꯡꯖꯨꯅꯦ, ꯌꯣꯡꯆꯥꯛꯅꯦ, ꯑꯂꯨꯅꯦ, ꯑꯗꯩꯗꯤ ꯉꯥꯔꯤꯅꯦ, ꯍꯥꯞꯄꯒ ꯐꯗꯤꯒꯣꯝꯅꯦ꯫ ꯑꯗꯨꯝ ꯃꯦꯠꯇꯣꯏꯕꯅꯦ꯫ ꯀꯪꯅ ꯑꯗꯨꯝ ꯃꯦꯠꯂꯅꯦꯕ, ꯁꯤꯡꯖꯨ ꯇꯧꯗ꯭ꯔꯦ, ꯑꯗꯨꯝ ꯁꯨꯃꯥꯏꯅ ꯁꯨꯝ ꯀꯪꯅ ꯃꯦꯠꯄꯤꯒꯤ ꯃꯦꯠꯂꯅꯦꯕ ꯑꯗꯨꯝ꯫ ꯑꯗꯨꯅꯦ, ꯑꯗꯨꯒ ꯀꯥꯡꯁꯣꯏ ꯑꯃ ꯊꯣꯡꯉꯦ ꯃꯌꯥꯝ꯫ ꯆꯤꯛꯀꯟꯁꯦ ꯑꯩꯈꯣꯏ ꯃꯍꯤꯁꯦ ꯈꯔ ꯀꯪꯂꯞꯅ ꯇꯧꯅ ꯊꯣꯡꯉꯤꯅꯦꯕ꯫ ꯃꯍꯤ ꯂꯥꯡꯕ ꯆꯥꯕ ꯍꯩꯅꯕ ꯋꯥꯠꯂꯦ꯫ ꯄꯄꯥ ꯅꯣꯏꯔꯤꯉꯩꯗ ꯂꯦꯒ ꯄꯤꯁ ꯄꯤꯔꯣ ꯄꯔꯨꯒꯤ꯫ ꯆꯥꯎ, ꯃꯆꯥ꯫ ꯃꯦꯝ, ꯑꯩꯁꯨ ꯑꯃ ꯂꯧꯔꯒꯦ꯫ ꯆꯥꯔꯣ, ꯆꯥꯔꯣ꯫ ꯆꯥꯈꯠꯂꯣ꯫ ꯑꯗꯣ ꯑꯗꯨꯝ ꯆꯤꯛꯀꯟ ꯊꯣꯡꯕꯁꯤꯗꯤ ꯃꯍꯤ ꯌꯥꯝ ꯌꯥꯎꯗ꯭ꯔꯦꯕ, ꯀꯥꯡꯁꯣꯏꯅ ꯍꯥꯎꯅꯦ ꯍꯥꯏꯅ ꯈꯔ ꯀꯪꯂꯞ ꯇꯧꯅ ꯇꯧꯔꯦ꯫ ꯀꯥꯡꯁꯣꯏꯗꯣ ꯄꯥꯔꯨꯗ ꯀꯩꯅꯣꯗ ꯐꯨꯜ ꯀꯣꯕꯤ ꯄꯤꯕꯤꯌꯨ꯫ ꯅꯪꯁꯨ ꯄꯤꯔꯣ꯫ ꯐꯨꯜ ꯀꯣꯕꯤ ꯂꯩꯔꯝꯃꯦ꯫ ꯐꯖꯅ ꯅꯣꯏꯔꯦ, ꯕꯂꯥꯕꯥꯁꯨꯒꯤ ꯇꯥꯏꯞꯇ꯫ ꯐꯖꯅ ꯅꯣꯏꯕ ꯃꯨꯟꯗꯗꯤ ꯍꯥꯎꯕ ꯋꯥꯠꯄꯅꯦꯕ꯫ ꯁꯣꯝꯗ ꯅꯣꯏ ꯅꯣꯏ ꯇꯤꯟ ꯇꯥꯔꯛꯏ꯫ ꯌꯣꯡꯆꯥꯛ ꯁꯤꯡꯖꯨ ꯍꯥꯏ, ꯌꯣꯡꯆꯥꯛꯀꯤ ꯃꯔꯨ ꯑꯗꯨꯝ ꯆꯪꯉꯒꯗꯤ ꯆꯥꯕꯗꯤ ꯌꯥꯝ ꯀꯩꯅꯣ ꯇꯧꯗꯦ꯫ ꯑꯗꯣ ꯁꯨꯃꯥꯏꯅ ꯅꯧꯔꯤꯉꯩꯗ ꯈꯣꯠꯂꯒ ꯁꯤꯡꯖꯨ ꯆꯥꯕ ꯍꯥꯏꯅ ꯈꯔ ꯍꯥꯎꯕ ꯍꯦꯜꯂꯦ ꯈꯪꯗꯦ꯫ ꯑꯩ ꯆꯥꯈꯠꯂꯨꯔꯣ? ꯇꯤꯟ ꯇꯥꯔꯦ ꯑꯩꯗꯤ꯫ ꯍꯥ? ꯅꯪ ꯑꯗꯨ ꯅꯣꯏꯔꯤꯉꯩꯗ ꯑꯩꯗꯤ ꯁꯣꯝꯗ ꯇꯤꯟ ꯇꯥꯔꯦ꯫ ꯑꯩꯁꯦ ꯎꯗ꯭ꯔ ꯃꯥꯜꯂꯦ꯫ ꯐꯖꯅ ꯅꯣꯏꯔꯒ ꯍꯥꯎꯋꯦ, ꯃꯤ ꯅꯣꯏꯔꯣ꯫ ꯁꯤ ꯐꯨꯜꯀꯣꯕꯤꯁꯦ ꯍꯥꯟꯅ ꯆꯥꯒꯦ꯫ ꯑꯗꯨ ꯃꯌꯥꯝ ꯑꯉꯥꯡ ꯑꯅꯤꯁꯨ ꯆꯥꯕ ꯍꯧꯔꯦ, ꯑꯗꯨꯝ ꯇꯧꯔꯒ ꯆꯥꯅꯤꯡꯉꯦꯕꯣ꯫ ꯃꯔꯩ ꯃꯨꯜꯂꯕ ꯌꯦꯡꯉꯤ ꯆꯪꯉꯦ꯫ ꯑꯣ꯫ ꯃꯌꯥꯝꯁꯨ ꯆꯥꯃꯤꯟꯅꯔꯁꯤ꯫ ꯑꯗꯨ ꯃꯌꯥꯝꯗꯤ ꯆꯥꯅ ꯂꯣꯏꯔꯝꯃꯅꯤꯗ ꯍꯧꯖꯤꯛꯁꯦ, 11:30ꯅꯦ ꯅꯨꯡꯗꯥꯡꯒꯤ ꯑꯩꯈꯣꯏꯒꯤ ꯃꯨꯛꯕꯥꯡꯁꯦ꯫ ꯍꯥꯎꯕꯅ ꯀꯥꯡꯁꯣꯏ꯫ ꯌꯥꯝ ꯍꯥꯎꯔꯦ꯫ ꯃꯇꯝꯒꯤ ꯀꯩꯅꯣꯅꯤꯅ ꯍꯥꯎꯗꯣꯏꯅꯤ꯫ ꯄꯣꯠꯇꯣ ꯁꯨꯕꯅꯤꯅ꯫ ꯀꯥꯡꯁꯣꯏ ꯍꯥꯎꯕ꯭ꯔꯥ? ꯑꯩꯈꯣꯏꯒꯤ ꯗꯥꯏꯅꯤꯡ ꯇꯦꯕꯜꯁꯦ ꯈꯔ ꯄꯤꯛꯑꯦ꯫ ꯈꯔ ꯄꯤꯛꯑꯦ꯫ ꯍꯥꯎꯔꯦ꯫ ꯃꯣꯔꯣꯛ ꯈꯔ ꯊꯥꯛꯄ꯫ ꯍꯥꯎꯕ꯫ ꯍꯥꯎꯋꯦ꯫ ꯉꯔꯥꯡꯅ ꯀꯩꯅꯣ ꯌꯥꯎꯗꯕ, ꯉꯥꯔꯤ ꯌꯥꯎꯗꯕ, ꯇꯣꯉꯥꯏ ꯌꯥꯎꯗꯕ, ꯉꯁꯤꯅ ꯇꯣꯉꯥꯏ ꯌꯥꯎꯔꯦ꯫ ꯉꯥꯔꯤꯒꯤ ꯃꯒꯨꯟꯁꯤ ꯇꯣꯉꯥꯟꯕ꯫ ꯃꯥꯏ ꯍꯦꯛ ꯌꯥꯎꯗꯕꯗ ꯃꯍꯥꯎ ꯋꯥꯠꯂꯦꯕ꯫ ꯑꯩꯈꯣꯏ ꯃꯩꯇꯩꯒꯤꯗꯤ ꯇꯣꯉꯥꯏ ꯌꯥꯎꯗꯕ ꯀꯥꯏꯁꯤꯗꯤ ꯂꯣꯏꯔꯦꯅ, ꯏꯔꯣꯟꯕꯗ ꯍꯥꯎꯇꯦ꯫ ꯑꯩꯈꯣꯏꯒꯤ ꯃꯥꯅ ꯃꯣꯔꯣꯛ ꯆꯥꯗꯕꯗꯣ꯫ ꯃꯥꯅ ꯃꯣꯔꯣꯛ ꯆꯥꯏ, ꯑꯩꯅ ꯃꯣꯔꯣꯛ ꯆꯥꯏ꯫ ꯍꯣꯏ, ꯍꯣꯏ, ꯆꯥꯏ꯫ ꯑꯉꯥꯡꯅꯤ ꯀꯥꯏꯅ ꯇꯨꯝꯕꯒ ꯂꯩꯄꯣꯟꯇꯦ꯫ ꯑꯩꯈꯣꯏꯅ ꯇꯨꯝꯃꯒꯅꯤ ꯃꯥ ꯇꯨꯝꯅꯤꯡꯉꯛꯇꯣꯏꯕ꯫ ꯃꯥ ꯂꯣꯏ ꯇꯧꯁꯟꯈ꯭ꯔꯦ꯫ ꯁꯤꯡꯖꯨꯁꯦ ꯑꯩ ꯆꯨꯝꯆꯥꯛꯁꯦ ꯀꯌꯥ ꯆꯥꯖꯗꯦꯕ, ꯃꯔꯨꯒꯗꯨꯗꯤ ꯑꯃꯐꯥꯎ ꯆꯥꯗꯦ꯫ ꯑꯗꯨꯒ ꯑꯗꯨꯝ ꯁꯨꯃꯥꯏꯅ ꯃꯦꯠꯂꯗꯤ ꯃꯄꯥꯒ ꯂꯩꯃꯤꯟꯅꯔꯒ ꯃꯃꯥꯡꯗꯁꯨ ꯑꯃꯨꯛ ꯆꯥꯈ꯭ꯔꯦ, ꯉꯔꯥꯡꯁꯨ ꯆꯥꯏ, ꯍꯥꯎꯔꯦ꯫ ꯈꯔ ꯍꯥꯞꯄꯨꯔꯣ? ꯅꯪ ꯈꯔ ꯍꯥꯞꯄꯤꯔꯣ? ꯂꯧꯗꯣꯏꯅꯤ꯫ ꯑꯩꯈꯣꯏ ꯏꯅꯝꯃꯅ ꯌꯣꯡꯆꯥꯛ ꯃꯉꯥꯗ ꯂꯨꯄꯥ ꯀꯌꯥꯅꯣ ꯍꯥꯏꯔꯛꯏꯗꯨꯕꯣ ꯈꯪꯗꯦꯅꯦ꯫ ꯃꯉꯥꯗ 150, 200 ꯇꯥꯔꯝꯃꯅꯤ꯫ ꯌꯣꯡꯆꯥꯛ ꯃꯉꯥꯗ 50 ꯍꯥꯏꯔꯛꯄ꯭ꯔꯥ? ꯀꯥꯎꯈ꯭ꯔꯦ, ꯉꯔꯥꯡ ꯍꯥꯏꯔꯛꯄꯅꯤꯅꯦ ꯃꯣꯏꯅ꯫ ꯀꯌꯥꯅꯣ ꯑꯩꯁꯨ ꯀꯥꯎꯊꯣꯛꯈ꯭ꯔꯦ꯫ ꯌꯣꯡꯆꯥꯛ ꯁꯤꯡꯖꯨꯁꯦ ꯉꯔꯥꯡꯒꯤꯗꯨꯅ ꯍꯥꯎꯕ ꯍꯦꯟꯕ꯫ ꯉꯁꯤꯅ ꯍꯥꯎꯔꯒ꯫ ꯑꯂꯨ ꯅꯝꯃꯦꯕ꯫ ꯑꯂꯨ ꯅꯝꯃ ꯍꯥꯎꯕ ꯋꯥꯠꯄꯅꯦ꯫ ꯑꯗꯨꯅ ꯑꯂꯨ ꯂꯦꯜꯂꯤꯕ ꯑꯩꯅ꯫ ꯁꯨꯁꯥꯟ ꯕ꯭ꯂꯣꯛꯅ ꯉꯥ ꯊꯣꯡꯕ ꯆꯥꯕꯤꯔꯣ ꯍꯥꯏꯅ ꯍꯥꯏ, ꯑꯗꯣ ꯑꯩꯈꯣꯏ ꯇꯥꯃꯣ ꯑꯣꯏꯅ ꯆꯠꯈ꯭ꯔꯒ ꯆꯥꯔꯦ꯫ ꯃꯄꯥ ꯆꯠꯈ꯭ꯔꯒ ꯑꯣꯏꯅ ꯆꯥꯔꯛꯑꯒꯦ ꯉꯥꯗꯣ ꯐꯖꯅ꯫ ꯃꯥꯗꯤ ꯍꯌꯦꯡ ꯆꯠꯇꯣꯏꯅꯤ꯫ ꯅꯨꯃꯤꯠ ꯅꯤꯅꯤꯒ ꯑꯉꯥꯡꯁꯤꯡ ꯌꯦꯡ ꯂꯥꯛꯑꯝꯃꯤꯅꯤ꯫ ꯕꯁ ꯍꯌꯦꯡ ꯆꯠꯅꯤ, ꯑꯗꯣ ꯇꯥꯡ 20ꯗ ꯑꯃꯨꯛ ꯂꯥꯛꯀꯅꯤ꯫ ꯗꯦꯠ 20ꯗꯔ ꯀꯩꯅꯣ, ꯗꯦꯠ 20ꯗ ꯍꯜꯂꯛꯇꯣꯏꯕ ꯅꯠꯇ꯭ꯔꯥ? ꯑꯗꯨꯒ ꯅꯨꯃꯤꯠ ꯅꯣꯡꯃꯐꯥꯎ ꯅꯠꯇꯦ, ꯅꯨꯃꯤꯠ ꯅꯣꯡꯃꯐꯥꯎ ꯅꯠꯇꯦ, 3 ꯑꯋꯥꯔꯁꯀꯤꯒꯨꯝꯕꯅꯦ ꯑꯌꯨꯛꯇ꯫ ꯀꯨꯏꯕꯨꯗꯤ ꯀꯨꯏꯔꯔꯣꯏꯗ, ꯀꯨꯏꯁꯜꯂꯔꯣꯏ꯫ ꯃꯥꯔꯆꯇ ꯑꯗꯨꯝ ꯆꯠꯂꯅꯤ꯫ ꯂꯣꯏ ꯍꯜꯂ ꯑꯗꯨꯝ ꯁꯨꯇꯤ ꯂꯥꯛꯇꯣꯏꯅꯦ ꯑꯩꯁꯨ꯫ ꯑꯩꯈꯣꯏ ꯁꯣꯅꯣꯒꯤ ꯔꯤꯄꯣꯔꯠ ꯀꯥꯔꯗꯁꯦ ꯗꯦꯠ 15, 16ꯒꯤꯗꯨꯗ ꯊꯝꯗꯣꯏꯅꯦꯕ꯫ ꯑꯗꯣ ꯃꯄꯥꯅ ꯃꯥꯅ ꯗꯦꯠ 4, 5ꯀꯤꯗꯣ ꯊꯣꯛꯂꯛꯑꯒꯦ ꯍꯥꯏꯕ, ꯑꯩꯅ ꯊꯣꯛꯂꯛꯈꯤꯅꯨ ꯍꯥꯏꯕꯅꯦ꯫ ꯔꯤꯄꯣꯔꯠ ꯀꯥꯔꯗꯀꯗꯣ ꯂꯣꯏ ꯐꯪꯉꯒ TCꯗꯣ ꯁꯦꯝꯃꯗꯤ ꯅꯨꯡꯉꯥꯏꯅ꯫ ꯑꯗꯨꯝ ꯆꯠꯄ ꯆꯠꯄꯗ ꯃꯥꯔꯆꯀꯤ ꯗꯦꯠ 20ꯃꯨꯛꯇꯤ ꯑꯗꯨꯝ ꯌꯧꯔꯅꯤ꯫ ꯆꯝꯊꯣꯡꯁꯦ ꯍꯥꯎꯋꯦ ꯐꯖꯅ꯫ ꯑꯃ ꯎꯏꯔꯤ ꯌꯦꯡꯉꯨꯅꯦ꯫ ꯑꯗꯨꯁꯨ ꯆꯨꯝꯅ ꯎꯏꯔꯤ꯫ ꯑꯩꯈꯣꯏ ꯆꯥꯃꯤꯟꯅꯁꯦ꯫ ꯊꯦꯡꯉꯕꯅꯤꯅ ꯎꯏꯔꯛꯑꯦ꯫ ꯋꯥꯔꯤ ꯅꯨꯡꯉꯥꯏꯕ ꯂꯤꯔꯣ꯫ ꯑꯩꯔꯣ? ꯋꯥꯔꯤ ꯅꯨꯡꯉꯥꯏꯕ ꯂꯤꯗꯗꯤ ꯀꯩꯗꯧꯅꯤ? ꯋꯥꯔꯤ ꯅꯨꯡꯉꯥꯏꯕ ꯍꯥꯏꯁꯦ ꯀꯔꯝꯕ ꯃꯇꯥꯡ ꯋꯥꯔꯤꯅꯣ? ꯂꯤꯁꯛꯀꯦ꯫ ꯉꯥꯏꯍꯥꯛ ꯋꯥꯔꯤ ꯂꯤꯔꯣ ꯅꯨꯡꯉꯥꯏꯒꯗꯕ꯫ ꯁꯣꯅꯣ ꯂꯤꯔꯣ ꯋꯥꯔꯤ꯫ ꯃꯥꯗꯤ ꯄꯄꯥ ꯂꯥꯜꯂꯦ ꯍꯔꯥꯎꯔꯦ꯫ ꯅꯨꯡꯉꯥꯏꯔꯣ? ꯃꯦꯝ, ꯍꯥꯎꯔꯦ꯫ ꯑꯩ ꯑꯝꯇ ꯍꯥꯏꯖꯒꯦ, ꯍꯥꯎꯔꯦ꯫ ꯃꯥꯒꯤ ꯆꯤꯛꯀꯟ ꯑꯣꯏꯔꯗꯤ ꯍꯥꯎꯔꯦ, ꯑꯣꯛ ꯑꯣꯏꯔꯗꯤ ꯍꯥꯎꯔꯦ꯫ ꯑꯃ ꯌꯦꯡꯕꯤꯌꯨ, ꯑꯩꯈꯣꯏ ꯌꯦꯡ ꯌꯦꯡꯗꯕ ꯑꯃꯁꯦ ꯌꯦꯡꯕꯤꯌꯨ꯫ ꯄꯤꯛꯇ꯭ꯔꯨ ꯌꯦꯡꯕꯤꯌꯨ꯫ ꯇꯨꯝꯕ꯫ ꯁꯣꯝꯗ ꯁꯤꯟꯕ꯭ꯔꯣ? ꯃꯥ ꯆꯥꯛ ꯆꯥꯔꯒ ꯐꯃꯨꯡꯗ ꯀꯩꯅꯣ ꯑꯗꯨꯝ ꯇꯨꯝꯈꯤ ꯃꯥꯜꯂꯦ, ꯑꯗꯨꯝ ꯆꯥꯔꯨꯛꯇ꯫ ꯑꯩꯅ ꯃꯥ ꯇꯨꯝꯈ꯭ꯔꯁꯨ ꯐꯔꯦꯅ ꯃꯃꯥꯡꯗꯗꯤ ꯈꯔ ꯄꯤꯖꯈ꯭ꯔꯦꯕ꯫ ꯑꯗꯨꯗꯩꯗꯤ ꯑꯩꯈꯣꯏ ꯄꯔꯨ ꯐꯃꯨꯡ ꯀꯥꯈ꯭ꯔꯦ, ꯎꯏꯔꯛꯑꯕꯅꯤꯅ ꯃꯥ꯫ ꯑꯗꯨꯐꯥꯎꯗ ꯃꯄꯥꯗ ꯃꯥ ꯀꯥꯈꯠꯂꯣ ꯍꯥꯏ, ꯃꯄꯥꯗ꯫ ꯏꯆꯥ ꯑꯅꯤ ꯑꯅꯤꯡꯕꯩ ꯆꯥꯡ ꯂꯣꯏꯔꯦ꯫ ꯑꯩ ꯆꯠꯄꯗ ꯃꯃꯥꯗꯤ ꯀꯞꯇꯦ, ꯃꯆꯥ ꯑꯅꯤ ꯄꯪꯀꯞꯇ ꯀꯞꯄꯤ, ꯀꯩ ꯍꯥꯏꯅꯣ ꯈꯪꯗꯦ꯫ ꯃꯄꯥ ꯂꯥꯛꯄꯗꯒꯤ ꯅꯨꯡꯊꯤꯟꯒ ꯑꯃꯠꯇ ꯇꯨꯝꯗ꯭ꯔꯦ꯫ ꯆꯣꯡꯕꯒ ꯐꯟꯕꯒ ꯑꯩꯈꯣꯏꯁꯨ ꯊꯕꯛ ꯂꯩꯇꯦ꯫ ꯑꯗꯨꯝ ꯄꯨꯡ 12 ꯇꯥꯔꯦ ꯑꯗꯨꯅ ꯉꯔꯥꯡꯒ ꯉꯁꯤꯒꯗꯤ꯫ ꯀꯦꯊꯕ ꯂꯥꯛꯅꯕ꯫ ꯂꯩꯊꯣꯛꯀ ꯂꯩꯁꯤꯟꯒ ꯅꯣꯛꯄꯒ ꯈꯦꯕꯒ ꯇꯧꯕ ꯍꯣꯠꯅꯕꯗ ꯑꯩꯈꯣꯏꯗꯁꯨ꯫ ꯑꯗꯨ ꯍꯥꯏꯔꯒ ꯑꯩꯈꯣꯏ ꯍꯣꯔꯦꯟ ꯆꯥꯎꯊꯣꯛꯆꯅꯤꯡꯉꯥꯏꯅꯤ ꯑꯣꯏꯗꯤ꯫ ꯀꯩꯒꯤ? ꯃꯊꯟꯇ ꯆꯠꯂꯛꯏꯁꯦ꯫ ꯅꯪꯅ ꯀꯤꯕ ꯈꯣꯠꯄ ꯑꯃ ꯑꯃ ꯍꯪꯕ ꯀꯤꯗꯦ꯫ ꯃꯊꯟꯇ ꯂꯩꯕ ꯉꯝꯕ ꯃꯤ ꯅꯨꯄꯤꯗ ꯂꯩꯕꯅꯤꯅ ꯃꯊꯟꯇ꯫ ꯑꯗꯨꯁꯨ ꯃꯉꯣꯟꯗ ꯀꯤꯕꯒ ꯂꯩꯇꯦ꯫ ꯑꯩꯈꯣꯏ ꯏꯃꯥꯟꯅꯕ ꯂꯩꯗꯣ ꯕꯖꯥꯔ ꯆꯠꯄ ꯉꯝꯗꯦ꯫ ꯃꯥꯅ ꯇꯨꯝꯃꯤ꯫ ꯆꯥꯎꯊꯣꯛꯆꯔꯤꯉꯩꯗꯤ ꯑꯩꯈꯣꯏꯒꯤ ꯀꯩ ꯍꯥꯏꯗꯣꯏꯅꯣ, ꯃꯩꯇꯩ ꯆꯅꯨꯅꯤ꯫ ꯑꯩꯈꯣꯏ, ꯑꯩ ꯚꯤꯗꯤꯑꯣ ꯑꯃꯕꯨꯗꯤ ꯌꯥꯎꯕꯅꯦꯕ꯫ ꯑꯩꯈꯣꯏꯅ ꯁꯣꯅꯣ ꯑꯦꯗꯃꯤꯁꯟ ꯇꯧꯕꯁꯦ ꯈꯪꯉꯤꯃꯦꯕ ꯄꯣꯁꯇꯤꯡ ꯂꯥꯛꯇꯣꯔꯦ ꯍꯥꯏꯁꯦ꯫ ꯂꯥꯛꯇ꯭ꯔꯁꯨ ꯊꯥ ꯑꯃ ꯑꯅꯤ ꯆꯠꯁꯤꯟꯈꯤꯕ ꯇꯥꯔꯗꯤ, ꯀꯩꯅꯣ ꯇꯧꯔꯅꯤ ꯍꯥꯏꯅꯅꯦ, ꯀꯤꯈꯤꯕ꯫ ꯑꯗ ꯑꯃꯨꯛ ꯆꯠꯂꯒ ꯁ꯭ꯀꯨꯜꯃꯨꯛ ꯊꯤꯔꯨꯔꯅꯤ, ꯁ꯭ꯀꯨꯜꯃꯨꯛ ꯇꯧꯔꯒ ꯃꯌꯥꯝ ꯅꯣꯠꯁꯤꯡꯗꯣ ꯑꯃꯨꯛ ꯑꯩꯈꯣꯏꯅ ꯀꯂꯦꯛ ꯇꯧꯕ ꯉꯝꯃꯣꯏ ꯍꯥꯏꯗꯅꯅꯦ꯫ ꯀꯣꯛ ꯁꯥ ꯁꯥꯅ ꯆꯍꯤ ꯑꯃ ꯂꯩꯍꯧꯔꯁꯨ ꯂꯩꯍꯧꯔꯒꯦ ꯍꯥꯏꯅ ꯑꯗꯨ ꯈꯪꯅ ꯂꯩꯍꯧꯔꯕꯅꯤꯅ, ꯀꯩꯅꯣ ꯇꯧ, ꯃꯌꯥꯝ ꯂꯩꯕꯤꯅꯕꯅꯤꯅ ꯀꯌꯥꯁꯨ ꯈꯟꯗꯦꯗ꯫ ꯑꯩꯅ ꯀꯤꯗ꯭ꯔꯦ, ꯃꯤ ꯃꯌꯥꯝꯅ ꯀꯤꯕꯤꯌꯦ꯫ ꯌꯨꯝꯂꯣꯝꯒꯤ ꯃꯤꯅꯁꯨ ꯁꯨꯝ ꯀꯤꯌꯦꯕ, ꯑꯩ ꯏꯇꯣꯝ ꯂꯩ ꯍꯥꯏꯅ꯫ ꯀꯤꯗꯦꯗ, ꯃꯌꯥꯝ ꯂꯩꯕꯤꯅꯕꯅꯤꯅ ꯀꯤꯗꯦꯕ ꯁꯨꯝ꯫ ꯃꯌꯥꯝꯁꯤꯁꯨ ꯃꯆꯤꯟ ꯂꯣꯏ ꯐꯖꯩꯗ, ꯁꯨꯝ ꯍꯥꯠ ꯇꯧꯕ ꯍꯥꯏꯔꯧ ꯈꯣꯠꯂꯧ ꯍꯥꯏꯗꯅ ꯁꯨꯝ ꯍꯥꯏꯌꯦꯕ꯫ ꯑꯩꯇꯕꯨ ꯅꯨꯡꯉꯥꯏꯖꯗꯦ꯫ ꯁꯨꯝ ꯅꯥꯔꯛ ꯆꯦꯜꯂꯛꯑꯗꯤꯀꯣ ꯀꯩꯅꯣ ꯇꯧꯋꯦꯕ꯫ ꯑꯗꯨꯒ ꯃꯣꯏꯅꯗꯤ ꯍꯥꯏꯌꯦꯕ, ꯑꯩꯅ ꯕꯖꯥꯔ ꯆꯠꯂꯤꯒꯗꯣ ꯃꯌꯥꯝꯅ ꯍꯥꯏꯌꯦ, "ꯀꯔꯤꯅꯣ ꯍꯥꯏꯔꯣ, ꯃꯣꯏ ꯄꯨꯕꯤꯔꯛꯀꯦ ꯈꯣꯠꯂꯛꯀꯦ ꯕꯖꯥꯔ ꯆꯠꯂꯤꯗꯣ ꯈꯣꯠꯂꯤꯗꯣ" ꯍꯥꯏꯅ꯫ ꯑꯩꯇꯕꯨ ꯁꯨꯝ ꯅꯨꯡꯉꯥꯏꯖꯗꯦꯕ ꯄꯣꯠꯇꯣ꯫ ꯑꯩꯅ ꯆꯠꯂꯒ ꯕꯖꯥꯔꯗ ꯈꯟꯗꯣꯛ ꯈꯟꯖꯤꯟ ꯑꯣꯏꯕꯗꯣꯅ ꯅꯨꯡꯉꯥꯏꯌꯦꯕ꯫ ꯑꯗꯨꯕꯨ ꯃꯇꯝꯁꯦ ꯁꯥꯡꯉꯤ ꯁꯥꯡꯉꯦꯗꯤ ꯈꯜꯂꯤꯀꯣ, ꯆꯠꯈꯤꯕ ꯃꯇꯝ ꯁꯨꯝ ꯈꯪꯍꯧꯗꯦꯅꯦ꯫ ꯑꯗꯨꯕꯨꯗꯤ ꯃꯇꯝ ꯆꯠꯈꯤꯕ ꯀꯔꯤꯝ ꯈꯪꯕ꯭ꯔꯅꯦ? ꯑꯩ ꯐꯥꯎ ꯂꯥꯏꯔꯤꯛ ꯆꯍꯤ 15 ꯊꯕꯛ ꯁꯨ ꯂꯩꯕ ꯚꯥꯕ ꯌꯥꯝ ꯇꯥꯍꯧꯗꯦ ꯑꯃꯐꯥꯎ꯫ ꯃꯇꯝ ꯆꯠꯈꯤ ꯈꯪꯍꯧꯗꯦꯌꯦ꯫ ꯑꯗꯣ ꯑꯩꯈꯣꯏ ꯃꯄꯥ ꯆꯠꯈꯤꯗꯣ ꯃꯦ 31ꯗꯅꯤ ꯆꯠꯈ꯭ꯔꯤꯗꯣ꯫ ꯑꯗꯨꯒ ꯃꯥ ꯂꯥꯛꯑꯝꯃꯦ, ꯑꯣꯒꯁꯇ ꯂꯥꯛꯑꯝꯃꯦ꯫ ꯁꯦꯞꯇꯦꯝꯕꯔ ꯂꯩꯔꯒ ꯑꯃꯨꯛ ꯑꯣꯛꯇꯣꯕꯔ ꯑꯃꯨꯛ ꯑꯩꯈꯣꯏ ꯌꯨꯝ ꯆꯠꯂꯦ꯫ ꯑꯗꯩꯗꯤ ꯁꯤ ꯊꯤꯜꯂꯛꯑꯝꯃꯦ꯫ ꯆꯠꯊꯣꯛ ꯆꯠꯁꯤꯟ ꯈꯪꯗꯦꯗ, ꯍꯧꯖꯤꯛꯇꯤ ꯚꯤꯗꯤꯑꯣ ꯀꯣꯂꯤꯡꯗ ꯑꯁꯨꯝ ꯎꯅꯔꯕꯅꯤꯅ, ꯀꯩꯅꯣ ꯇꯧꯕ, ꯌꯥꯝꯅ ꯊꯥꯞꯅꯕ ꯑꯗꯨꯃꯥꯏꯅ ꯇꯧꯗ꯭ꯔꯦ꯫ ꯌꯨꯝꯗꯒ ꯆꯠꯄꯁꯦ, ꯆꯍꯤ ꯃꯇꯨꯡꯗꯒ ꯆꯠꯄꯒꯁꯦ ꯑꯁꯨꯝ ꯀꯔꯤꯝ ꯈꯟꯗ꯭ꯔꯦꯕ, ꯆꯥꯎꯈꯠꯂꯛꯑꯃꯤꯅ꯫ ꯆꯤꯊꯤꯒꯤ ꯖꯃꯥꯅꯥꯒꯗꯤ ꯂꯩ ꯉꯝꯃꯣꯏ꯫ ꯑꯁꯦꯡꯕ꯫ ꯀꯔꯤꯝ ꯈꯟꯗ꯭ꯔꯦꯗ, ꯒꯨꯍꯥꯇꯤ, ꯀꯜꯀꯇꯥꯒꯁꯤꯗꯤ ꯌꯨꯝ ꯅꯛꯁꯜꯂꯛ ꯃꯥꯜꯂꯦ ꯈꯜꯂꯤ꯫ ꯒꯨꯍꯥꯇꯤꯒꯁꯤꯗꯤ ꯌꯨꯝ ꯌꯧꯔꯛꯑꯦꯅ ꯁꯨꯝ ꯈꯜꯂꯦ꯫ ꯍꯥꯟꯅ ꯒꯣꯋꯥ ꯂꯩꯔꯝꯕ ꯊꯥꯕꯤꯅ꯫ ꯑꯍꯥꯟꯕꯗ ꯁꯠꯇꯤꯁꯒꯔ ꯂꯩꯔꯝꯃꯦ, ꯅꯨꯃꯤꯠ 4ꯅꯤ ꯂꯝꯕꯤꯅꯦ ꯇ꯭ꯔꯦꯟꯗ ꯆꯠꯂꯗꯤ꯫ ꯑꯗꯩꯗꯤ ꯒꯣꯋꯥ ꯂꯩꯔꯝꯕꯅ 5ꯅꯤ꯫ ꯑꯁ, ꯈꯨꯊꯥꯕ ꯑꯃꯅꯤ ꯍꯦꯛ ꯌꯧꯕꯒ ꯅꯥꯏꯗꯦ, ꯑꯗꯨꯗꯤ ꯋꯥꯕꯅ ꯂꯣꯏꯕ꯫ ꯇ꯭ꯔꯦꯟ ꯆꯠꯄꯗꯤ ꯋꯥꯏ꯫ ꯇ꯭ꯔꯦꯟ ꯆꯠꯄ ꯋꯥꯏ ꯐꯖꯅ꯫ ꯍꯧꯖꯤꯛꯇꯤ ꯅꯛꯁꯜꯂꯛꯑꯃꯤꯅ ꯅꯨꯡꯉꯥꯏꯔꯦ꯫ ꯁꯤꯒꯩꯗꯤ ꯀꯣꯝꯃꯦꯅ꯫ ꯃꯤꯅꯤꯠ 40ꯗ ꯁꯤꯜꯆꯔ꯫ ꯄꯨꯡ 1ꯗ꯫ ꯕꯁ꯫ ꯍꯣꯏ, ꯇ꯭ꯔꯦꯟ ꯆꯠꯂꯦ꯫ ꯀꯣꯝꯃꯦ ꯁꯨꯝ꯫ ꯍꯣꯏ, ꯇꯣꯉꯥꯟ ꯌꯦꯡꯉꯨ ꯊꯨꯡꯉꯦ꯫ ꯋꯥꯔꯤ ꯁꯥꯖꯅ ꯐꯅꯌꯥꯝ ꯍꯥꯏꯖꯤꯜꯂꯝꯃꯤ, ꯌꯥꯎꯔꯝꯗ꯭ꯔꯦ꯫ ꯑꯩꯈꯣꯏꯗꯤ ꯃꯌꯥꯝ ꯃꯨꯛꯕꯥꯡꯒ ꯑꯗꯨꯝ ꯍꯥꯏꯔꯣꯏꯗ꯫ ꯑꯩ ꯏꯁꯥꯅ ꯑꯗꯨꯝ ꯈꯟꯖꯩꯕ, ꯃꯌꯥꯝꯅ ꯆꯥꯕꯗ ꯌꯦꯡꯕ ꯅꯨꯡꯉꯥꯏꯕꯗꯣ, ꯑꯗꯨꯃꯛ ꯅꯠꯇ꯭ꯔꯁꯨ ꯑꯗꯨꯝ ꯑꯩꯈꯣꯏ ꯐꯦꯃꯤꯂꯤꯁꯦ ꯑꯗꯨꯝ ꯃꯌꯥꯝꯅ ꯌꯦꯡꯕꯤꯌꯨ, ꯁꯞꯄꯣꯔꯠ ꯇꯧꯕꯤꯌꯨ, ꯑꯗꯨꯝ ꯅꯨꯡꯉꯥꯏꯔꯦ ꯑꯩꯈꯣꯏꯁꯨ꯫ ꯁꯨꯝ ꯋꯥꯔꯤ ꯃꯇꯦꯛ ꯑꯃ ꯁꯥꯟꯅꯕ ꯈꯣꯠꯅꯕ꯫ ꯑꯗꯣ ꯋꯥꯔꯤꯁꯨ ꯐꯖꯕꯁꯨ ꯂꯤꯕ ꯍꯩꯇꯦ ꯇꯧꯔꯤꯕ ꯑꯩꯈꯣꯏꯅ꯫ ꯆꯥꯛ ꯆꯥꯕ ꯐꯖꯗ꯭ꯔꯁꯨ ꯋꯥꯔꯤ ꯂꯤꯕꯗꯣ ꯅꯨꯡꯉꯥꯏꯔꯗꯤ ꯐꯕ꯫ ꯍꯟꯗꯛ ꯒꯨꯍꯥꯇꯤ ꯌꯧꯔꯒ ꯑꯍꯟꯅ ꯂꯤꯕ ꯃꯣꯟꯒ ꯅꯥꯀꯟꯗ ꯊꯝꯃ ꯐꯨꯔꯒ ꯖꯟꯃꯦꯖꯣꯏ ꯃꯍꯥꯔꯥꯖꯥꯒꯗꯣ ꯑꯗꯨ ꯑꯣꯏꯅ ꯂꯤꯔ ꯂꯣꯏꯔꯦ꯫ ꯑꯩ ꯂꯤꯒꯦ ꯅꯪ ꯚꯤꯗꯤꯑꯣ ꯀꯥꯞꯄꯨ꯫ ꯅꯪ ꯑꯣꯕ? ꯑꯣꯏ꯫ ꯁꯣꯅꯨ, ꯅꯪ ꯑꯣꯕ? ꯑꯩꯁꯨ ꯑꯣꯛꯑꯦ ꯃꯌꯥꯝ꯫ ꯄꯔꯨꯗꯤ ꯁꯣꯝꯗꯒꯤ ꯐꯝꯃꯒ ꯃꯄꯥ ꯀꯧ ꯂꯩ, "ꯂꯥꯛꯑꯣ, ꯂꯥꯛꯑꯣ" ꯍꯥꯏꯅ ꯃꯤꯅ ꯃꯃꯥ ꯀꯧꯅꯩ, ꯃꯥꯅ ꯃꯄꯥ ꯀꯧ ꯂꯩꯔꯤ꯫ ꯑꯗꯣ ꯑꯗꯨ ꯃꯌꯥꯝ ꯁꯨꯝ ꯆꯥꯕꯁꯨ ꯂꯣꯏꯔꯦ, ꯋꯥꯔꯤꯁꯨ ꯀꯌꯥ ꯅꯨꯡꯉꯥꯏꯕꯗꯨꯁꯨ ꯄꯨꯊꯣꯛꯄ ꯍꯩꯇ꯭ꯔꯕꯅꯤꯅ ꯑꯗꯨꯝ ꯚꯤꯗꯤꯑꯣꯁꯦ ꯑꯁꯨꯝ ꯂꯣꯏꯁꯤꯟꯖꯔꯒꯦ꯫ ꯑꯗꯣ ꯃꯌꯥꯝ ꯃꯊꯪꯒꯤ ꯚꯤꯗꯤꯑꯣꯗ ꯑꯃꯨꯛ ꯐꯪꯅꯔꯁꯤ꯫ ꯑꯁꯤ ꯂꯣꯏꯔꯒ ꯑꯩ ꯆꯤꯛꯀꯟ ꯆꯥ ꯂꯣꯏꯔꯕꯅꯤꯅ ꯀ꯭ꯋꯥ ꯆꯥꯅꯤꯡꯕꯅ ꯂꯣꯏꯔꯦ ꯃꯌꯥꯝ, ꯀ꯭ꯋꯥꯗꯨꯁꯨ ꯎꯠꯂꯛꯀꯦ꯫ ꯑꯗꯨꯒ ꯑꯩꯈꯣꯏ ꯚꯤꯗꯤꯑꯣꯁꯦ ꯂꯣꯏꯁꯤꯟꯖꯔꯒꯦ ꯉꯁꯤꯒꯤꯗꯤ ꯑꯣꯏꯅ꯫ ꯃꯊꯪ ꯚꯤꯗꯤꯑꯣꯗ ꯑꯃꯨꯛ ꯊꯦꯡꯅꯔꯁꯤ꯫ ꯆꯤꯛꯀꯟ ꯆꯥ ꯂꯣꯏꯔꯕꯅꯤꯅ ꯍꯧꯖꯤꯛ ꯁꯤ ꯆꯥꯔꯅꯤ꯫ ꯁꯤꯁꯦ ꯀꯔꯤꯅꯣ ꯍꯥꯏꯕꯗ ꯀ꯭ꯋꯥ꯫ ꯁꯤꯅ ꯀ꯭ꯋꯥ ꯆꯥꯔꯒꯦ ꯃꯌꯥꯝ꯫ ꯑꯗꯨꯒ ꯑꯁꯤ ꯌꯦꯡꯉꯨꯁꯦ, ꯆꯥꯛ ꯆꯥꯕꯗ ꯎꯏꯅ ꯂꯩꯔꯝꯕꯗꯣ ꯍꯧꯖꯤꯛ ꯀꯔꯤ ꯑꯣꯟꯈ꯭ꯔꯦ? ꯃꯀꯨ ꯑꯣꯟꯈ꯭ꯔꯦ ꯌꯦꯡꯉꯨ꯫ ꯃꯀꯨ꯫ ꯃꯀꯨ ꯑꯣꯟꯈ꯭ꯔꯦꯅꯦ, ꯃꯃꯤꯠꯀ ꯏꯂꯥꯎ ꯂꯥꯎꯊꯣꯛꯈ꯭ꯔꯦ꯫ ꯆꯠꯂꯁꯦ, ꯀ꯭ꯋꯥ ꯍꯦꯛꯁꯦ ꯆꯥꯎ꯫ ꯋꯥꯎ꯫ ꯕꯥꯕꯨ, ꯕꯥꯕꯨ꯫ ꯍꯥꯎꯗꯧ ꯀꯩꯅꯣ? ꯍꯥꯎꯋꯦ ꯀ꯭ꯋꯥꯁꯦ꯫ ꯒꯨꯍꯥꯇꯤꯗ ꯆꯥꯔꯛꯄꯗꯨꯅ ꯂꯨꯄꯥ 20 ꯄꯤꯔꯦ꯫ ꯍꯥꯎꯕꯨꯗꯤ ꯍꯥꯎꯔꯦ, ꯑꯗꯨꯏꯁꯨ ꯑꯁꯤꯗꯅ ꯂꯨꯄꯥ 10꯫ ꯑꯗꯨ ꯌꯥꯝ ꯍꯥꯎꯔꯦ ꯃꯌꯥꯝ, ꯆꯤꯛꯀꯟ ꯊꯣꯡꯕꯁꯨ ꯍꯥꯎꯔꯦ, ꯑꯂꯣꯏꯕꯗ ꯀ꯭ꯋꯥ ꯆꯥꯕꯁꯤꯁꯨ ꯌꯥꯝ ꯍꯥꯎꯔꯦ꯫ ꯑꯗꯣ ꯚꯤꯗꯤꯑꯣꯁꯦ ꯑꯗꯨꯝ ꯂꯣꯏꯁꯤꯟꯖꯔꯒꯦꯀꯣ꯫ ꯕꯥꯏ꯫ ꯕꯥꯏ꯫